Manipur Top Channel की मैकेरी की मरु एबी ई पाउसिंग म्यामना थमजगी अहानमदा कंगलेपाक की मैरागी एडिटोरियल म्यामना थमजगी नगा नला नहुगी नला ओइदिबा मखै नंबुल तुरल की इसिंग फन मंगमलोय Manipur की कोनुंग ओइदिबा इम्फाल सार फाउदन सियलिबा नंबुल तुरल की फिबम फगत हननबगी दमकता मणिपुर लेंगना पैखलकलिबा थबासी सिंथानिङैनि तसेंग हायरबा सही क्यागी ममांग ओइरंबा नंबुल तुरल की फिबम अदुगा ngasi ओइदिबा फिबम सिगति यामना खेनरे Nambol turel gi nage teleriba miyamna su turel khunungda amot akai langthaba madi turel gi torban sokna yum kai amadi dukana singwa singa madi okona singwa sajulamba dunga sidi tamna tukre masi miyamna turel gi belu du khanglak padagini loidna lega na nambol turel kanana ba thabak pekhalak gi mahini habiyai adubu manipur lenga amadi miyamna khangpam thokpadi nambul turel asi imphal sar manung amadi apoibada leiriba nalakia gi sentrakpa phatraba amot pe ising kya gi itin pamoiri masigi matakta nambul turel bu khwairi gi amot pa hu chenba turel amo ohenbada asabu thaudang lawriba asi naga nalani lenga na naga nalagi mathak kuptuna gari parking sengbat pe gi thabak pakhalabasu Naga nala asida North AOC amadi akoibada leiriba mafum kyadagi fatraba ising puba nala kaya naga nala da lepa leitana adumak thadarapi masina mathak kuplaba naga nala asida itinpam oiduna hu selaba manam namthiraba apumba mahik matai selaba ising itinpam oiduna leiri maduna naga nala dagi fatraba hu selaba ising adu nambul turelda amuk leptana sentrakpadagi Nambul turel gi ising asi atuki matik mot pa hu selaba ising uhelakwa gi maramoiri malem gi sukholaba leba kya gi kunung oiriba mafam phauduna sieliba asabu turel kya di taru tanana thamduna turel gi ising adu thakna sanaba madi hiram kya ra sizna bi hali masigi mathata maru oibi ising gi lambi ama oiduna miyamna lalon itiki thabak ising gi lambi da sathaduna sel thungi phimam phagatnaba maram oheli shahar da leriba miyoy amatana shahar mai फाउदन सिलिब तुरेल फताहुदी अमति अमोन अकाय अमत थदते इसिंग हाइबसी मियोयबा मदि थवाई पान जीबसिंग उपाल वापाल की थवाई नि हाइबा खंदुना निंगथिना ngak chenduna thamna bukhane mataw asigumna imphal sar da khulingduna leiriba maru oina naga gi holokom gi akoibida khundari basingna ising itupam oiriba naga turel imphal turel amadi atai manipur gi tampak fauduna siliba turel sing asibu luna tapam thui Kanamatana turel gi khunung da fatahaudi thadaba turel turban gi lam kopsinduna yum kai sajunba okon onsin megi fatraba hainabi si thadopi ge dabane ngasi malem dam hausa gi khal kairak padagi ising nungsu gi phibam da yamna sauna awon ba malak gi saitheng adu miyoi ba masum thawai pan ma jiba khudimak ta phanglibane masigi phalna saraga khamtheng sawa inglaga khamtheng ingbadigi thawai pan jiba sing hingbad aduki matik awaba ma oiraklabane Masigi mathakta turel singya horakpa maruda thariba upal wapal leptana kokthorakpadigi ngasidi turel gi isel lepnabiki asopa maram ama haibadu hele maramle turel gi horakpamda thariba upal wapal suna nungju thagi matamda upal wapal gi marasun ising adu subsinduna thamlaba matungda ikang tha matamda tamna ifut leptana thola thaduraktuna turel gi isel leptaba haibadu helibani adubu ngasidi upal wapal lepa leitana yanthat kibadagi singi sharukdagi horakpa ifut samagi manungda nifuga nipa lekhre maramaduna turel singdi ifutagi lakpa ising phangdabadagi hauzik kalen tha matamda ising phangdabagi awaba mayungribane maramaduna nambul turel lunana thamsi afabi ising ohensi hairabadi manipulenga amadi miyamna nambul turel gi maruoiba saru am oiriba imphal mayai seliba Naga nalagi phibam fakat hanbak ngamdrabadi nambul turel gi ising kaidongai desu afabu oiroi haibasi khangna naga nalada amon akayam de fatahaudi thadab lepana khwaidik afabu oigen haisu kanglai pakki maira nusi editorial na makhatana fungdorakli makasa tharak poina to papawna national highway de saliba transporter singda matik chaba security pibinaba pm da memorandum pisinre National Highway Kuntraga Taret Impal Ziribam Lamida Petroleum Production Putok Pushing Toriba Transporter Sing the Ting Nariba Kodong Sataba Kya Sigi Yanglaga Matik Sava Security PB Nava Prime Minister Narendra Modi da Memorandum of Pisingre Prime Minister Pising Kiba Memorandum Duda Hoki Pasahi English and Kungo Home the Gime Home the Gitoliba Kaluki of Irashina Maramoiraga Isterasigi Nomagi Sangdaba Yadraba Polam Care National Highway Sda Pranabahonabada Transporter sing sauna kudong sa tapakya may unari masigi matakta tuan ba
ꯏꯂꯤꯒꯦꯜ ꯇꯦꯛꯁ ꯀꯌꯥ ꯍꯥꯏꯋꯦ ꯑꯁꯤꯗ ꯊꯤꯕꯅ ꯃꯔꯝ ꯑꯣꯏꯔꯒ ꯄꯣꯠꯆꯩꯒꯤ ꯃꯃꯜꯁꯨ ꯑꯇꯩ ꯁ꯭ꯇꯦꯠꯁꯤꯡꯗꯒꯤ ꯃꯃꯜ ꯀꯥ ꯍꯦꯟꯅ ꯋꯥꯡꯂꯤ꯫ ꯍꯧꯖꯤꯛ ꯇ꯭ꯔꯥꯟꯁꯄꯣꯔꯇꯔꯁꯤꯡꯅ ꯊꯦꯡꯅꯔꯤꯕ ꯈꯨꯗꯣꯡꯆꯥꯗꯕ ꯀꯌꯥ ꯑꯁꯤ ꯌꯦꯡꯂꯒ ꯇ꯭ꯔꯥꯟꯁꯄꯣꯔꯇꯔꯁꯤꯡꯒꯤꯗꯃꯛ ꯃꯇꯤꯛ ꯆꯥꯕ ꯁꯦꯀ꯭ꯌꯨꯔꯤꯇꯤ ꯄꯤꯕꯤꯅꯕ ꯋꯥꯐꯝ ꯀꯌꯥ ꯑꯃꯁꯨ ꯃꯦꯃꯣꯔꯦꯟꯗꯝ ꯑꯁꯤꯗ ꯄꯜꯂꯤ꯫ ꯍꯥꯏꯔꯤꯕ ꯃꯦꯃꯣꯔꯦꯟꯗꯝ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍ, ꯔꯣꯗ ꯇ꯭ꯔꯥꯟꯁꯄꯣꯔꯠ ꯑꯦꯟड ꯍꯥꯏꯋꯦ ꯃꯤꯅꯤꯁꯇꯔ ꯅꯤꯇꯤꯟ ꯒꯗꯀꯔꯤ, ꯄꯦꯇ꯭ꯔꯣꯂꯤꯌꯝ ꯑꯦꯟड ꯅꯦꯆꯔꯦꯜ ꯒ꯭ꯌꯥꯁ ꯃꯤꯅꯤꯁꯇꯔ ꯍꯔꯗꯤꯞ ꯑꯦꯁ ꯄꯨꯔꯤ, ꯆꯤꯐ ꯃꯤꯅꯤꯁꯇꯔ ꯑꯦꯟ ꯕꯤꯔꯦꯟ, ꯃꯅꯤꯄꯨꯔꯒꯤ ꯆꯤꯐ ꯁꯦꯀ꯭ꯔꯦꯇꯔꯤ, ꯃꯅꯤꯄꯨꯔ ꯄꯨꯂꯤꯁꯀꯤ ꯗꯤꯖꯤꯄꯤ ꯌꯥꯎꯅ ꯑꯣꯏꯜ ꯃꯥꯔꯀꯦꯇꯤꯡ ꯀꯝꯄꯅꯤꯁꯤꯡꯒꯤ ꯔꯤꯖꯅꯦꯜ ꯍꯦꯗꯁꯤꯡꯗꯁꯨ ꯊꯥꯈ꯭ꯔꯦ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ ꯃꯣꯔꯦ ꯕꯣꯔꯗꯔ ꯁꯤꯜ ꯇꯧꯈꯤꯕꯗꯒꯤ ꯃꯣꯔꯦ ꯃꯤꯌꯥꯝ ꯈꯝ ꯊꯦꯡꯅ ꯋꯥꯅꯔꯤ꯫ ꯃ꯭ꯌꯥꯟꯃꯥꯔ ꯂꯥꯟꯍꯧꯕ ꯑꯃꯁꯨꯡ ꯖꯨꯟꯇꯥ ꯃꯤꯂꯤꯇꯔꯤ ꯑꯅꯤꯒꯤ ꯃꯔꯛꯇ ꯍꯧꯈꯤꯕ ꯅꯨꯃꯤꯠ ꯈꯔꯅꯤꯁꯤꯒ ꯑꯀꯟꯕ ꯃꯑꯣꯡꯗ ꯈꯨꯠꯊꯣꯛꯅꯔꯛꯄꯗꯒꯤ ꯃꯣꯔꯦꯗ ꯃ꯭ꯌꯥꯟꯃꯥꯔꯒꯤ ꯔꯤꯐ꯭ꯌꯨꯖꯤꯁꯤꯡ ꯆꯪꯁꯤꯜꯂꯛꯄ ꯂꯦꯞꯇꯕꯒ ꯂꯣꯏꯅꯅ ꯕꯣꯔꯗꯔ ꯇꯥꯎꯟ ꯃꯣꯔꯦ ꯁꯤꯜ ꯇꯧꯈꯤꯕꯗꯒꯤ ꯅꯣꯡꯃꯒꯤ ꯇꯉꯥꯏꯐꯗꯕ ꯄꯣꯠꯂꯝꯁꯤꯡ ꯄꯨꯁꯤꯜꯂꯛꯄ ꯂꯦꯞꯈꯤꯕꯒ ꯂꯣꯏꯅꯅ ꯃꯣꯔꯦꯒꯤ ꯃꯤꯌꯥꯝ ꯈꯝ ꯊꯦꯡꯅ ꯑꯋꯥꯕ ꯃꯥꯌꯣꯛꯅꯔꯤ꯫ ꯑꯩꯈꯣꯏꯒꯤ ꯃꯣꯔꯦ ꯄꯥꯎꯃꯤꯅ ꯉꯁꯤ ꯃꯣꯔꯦ ꯕꯖꯥꯔꯗ ꯂꯩꯔꯤꯕ ꯀꯝꯃꯨꯅꯤꯇꯤ ꯚꯦꯔꯥꯏꯇꯤ ꯃꯥꯔꯀꯦꯠꯇ ꯏꯟꯁꯥꯡ ꯅꯥꯄꯤ ꯌꯣꯜꯂꯤꯕ ꯏꯃꯥꯁꯤꯡ ꯑꯃꯗꯤ ꯗꯨꯀꯥꯟꯗꯥꯔꯁꯤꯡ ꯎꯅꯔꯨꯕꯗ ꯏꯟꯗꯣ ꯃ꯭ꯌꯥꯟꯃꯥꯔ ꯕꯣꯔꯗꯔ ꯊꯤꯡꯈꯤꯕꯗꯒꯤ ꯃ꯭ꯌꯥꯟꯃꯥꯔꯔꯣꯝꯗꯒꯤ ꯄꯨꯁꯤꯜꯂꯛꯄ ꯄꯣꯠꯆꯩ ꯀꯌꯥ ꯍꯣꯡꯅ ꯐꯪꯂꯝꯕꯗꯨ ꯐꯪꯂꯛꯇꯕ ꯑꯃꯗꯤ ꯏꯝꯐꯥꯜ ꯂꯣꯝꯗꯒꯤ ꯄꯨꯁꯤꯜꯂꯛꯄ ꯆꯥꯅ ꯊꯛꯅꯕ ꯏꯟꯁꯥꯡ ꯅꯥꯄꯤ, ꯆꯦꯡ ꯍꯋꯥꯏꯅꯆꯤꯡꯕ ꯄꯣꯠꯂꯝ ꯀꯌꯥꯒꯤ ꯃꯃꯜ ꯈꯝ ꯊꯦꯡꯅ ꯋꯥꯡꯂꯤ꯫ ꯃꯐꯝ ꯑꯗꯨꯒꯤ ꯗꯨꯀꯥꯟꯗꯥꯔ ꯑꯃꯅ ꯐꯣꯡꯗꯣꯔꯛꯄꯗ ꯊꯥꯎꯒꯤ ꯃꯃꯜ ꯍꯦꯟꯒꯠꯂꯛꯄꯗꯒꯤ ꯄꯣꯠꯆꯩꯒꯤ ꯃꯃꯜ ꯍꯦꯟꯒꯠꯂꯛꯄꯅꯤ꯫ ꯂꯩꯕꯥꯛ ꯑꯅꯤ ꯑꯁꯤꯒꯤ ꯍꯧꯖꯤꯛꯃꯛꯀꯤ ꯑꯣꯏꯅꯗꯤ ꯕꯣꯔꯗꯔ ꯁꯤꯜ ꯇꯧꯗꯨꯅ ꯃꯤ ꯑꯃ ꯐꯥꯎꯕ ꯂꯥꯟꯊꯣꯛ ꯂꯥꯟꯁꯤꯟ ꯑꯃꯠꯇ ꯌꯥꯗꯅ ꯊꯝꯂꯤꯕꯅꯤ꯫ ꯕꯣꯔꯗꯔ ꯊꯤꯡꯈꯤꯕꯗꯒꯤ ꯃꯣꯔꯦꯗ ꯍꯧꯖꯤꯛ ꯑꯣꯏꯔꯛꯂꯤꯕ ꯂꯂꯣꯟ ꯏꯇꯤꯛꯀꯤ ꯐꯤꯕꯝ ꯑꯁꯤꯗꯤ ꯂꯥꯏꯔꯕ ꯅꯣꯡꯃꯒꯤ ꯑꯐꯪꯕ ꯀꯔꯕꯥꯔ ꯃꯆꯥ ꯃꯆꯥ ꯇꯧꯗꯨꯅ ꯏꯃꯨꯡ ꯄꯨꯔꯤꯕ ꯃꯤꯑꯣꯏꯁꯤꯡꯗꯗꯤ ꯑꯋꯥꯕꯒꯤ ꯃꯊꯛꯇ ꯑꯋꯥꯕ ꯍꯥꯏꯕꯗꯨꯅꯤ꯫ ꯏꯟꯗꯣ ꯃ꯭ꯌꯥꯟꯃꯥꯔ ꯕꯣꯔꯗꯔ ꯁꯤꯜ ꯇꯧꯕꯒꯤ ꯃꯍꯨꯠ ꯂꯩꯕꯥꯛ ꯑꯅꯤꯒꯤ ꯂꯥꯏꯔꯕꯒꯤ ꯄꯟꯈꯩꯗ ꯂꯩꯔꯤꯕ ꯄ꯭ꯔꯖꯥꯁꯤꯡꯒꯤ ꯈꯟꯕꯤꯗꯨꯅ ꯂꯩꯕꯥꯛ ꯑꯅꯤꯒꯤ ꯃꯔꯛꯇ ꯌꯥꯅꯕ ꯑꯥꯏꯟ ꯑꯃ ꯁꯦꯝꯕꯤꯗꯨꯅ ꯑꯀꯛꯅꯕ ꯃꯇꯝ ꯑꯃꯗꯤ ꯃꯐꯝ ꯄꯤꯕꯤꯗꯨꯅ ꯕꯣꯔꯗꯔ ꯑꯁꯤ ꯍꯥꯡꯗꯣꯛꯄꯤꯗꯨꯅ ꯂꯩꯕꯥꯛ ꯑꯅꯤꯒꯤ ꯃꯤꯌꯥꯝꯅ ꯊꯦꯡꯅꯔꯤꯕ ꯂꯩꯇ ꯂꯥꯏꯔꯒꯤ ꯑꯋꯥꯕꯁꯤ ꯌꯦꯡꯕꯤꯗꯨꯅ ꯅꯣꯡꯃꯒꯤ ꯇꯉꯥꯏꯐꯗꯅ ꯆꯪꯗꯕ ꯌꯥꯗ꯭ꯔꯕ ꯆꯥꯅ ꯊꯛꯅꯕ ꯄꯣꯠꯆꯩ ꯃꯅꯥ ꯃꯁꯤꯡ ꯌꯣꯟꯕ ꯌꯥꯍꯟꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯄꯥꯎꯖꯦꯜ ꯄꯥꯎꯁꯤꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯃ ꯑꯣꯏꯅ ꯃꯌꯥꯝꯅ ꯊꯝꯖꯔꯤ꯫ ꯑꯦꯒ꯭ꯔꯤꯀꯜꯆꯔ ꯂꯣꯏꯁꯪꯅ ꯂꯧꯃꯤꯁꯤꯡꯒꯤ ꯀꯔꯤ ꯊꯕꯛ ꯇꯧꯔꯤ? ꯆꯤꯟꯖꯥꯛꯇ ꯃꯤꯄꯥꯜ ꯇꯥꯡꯗꯕ ꯍꯥꯏꯕꯁꯤ ꯂꯝꯗꯝ ꯑꯗꯨꯗ ꯂꯩꯔꯤꯕ ꯂꯧꯃꯤ ꯁꯤꯟꯃꯤꯁꯤꯡꯅ ꯃꯇꯝ ꯃꯇꯝꯒꯤ ꯄꯣꯠꯊꯣꯛ ꯆꯥꯊꯣꯛ ꯃꯔꯥꯡ ꯀꯥꯏꯅ ꯄꯨꯊꯣꯛꯂꯕ ꯃꯇꯝ ꯑꯗꯨꯗ ꯉꯝꯒꯗꯧꯔꯤꯕꯅꯤ꯫ ꯑꯗꯨꯕꯨ ꯂꯥꯏꯕꯛ ꯊꯤꯕꯗꯤ ꯆꯍꯤꯁꯤꯒꯤ ꯂꯦꯟ ꯌꯥꯎꯕ ꯑꯀꯟꯕ ꯅꯣꯡꯂꯩ ꯅꯨꯡꯁꯤꯠꯅ ꯃꯔꯝ ꯑꯣꯏꯗꯨꯅ ꯂꯧꯃꯤꯁꯤꯡꯒꯤ ꯂꯧꯕꯨꯛ ꯑꯃꯗꯤ ꯏꯪꯈꯣꯜꯗ ꯊꯥꯕ ꯃꯍꯩ ꯃꯔꯣꯡ ꯄꯥꯛꯇꯛꯅꯅ ꯑꯃꯥꯡ ꯑꯇꯥ ꯊꯣꯛꯍꯟꯈ꯭ꯔꯦ꯫ ꯊꯧꯗꯣꯛ ꯑꯗꯨꯅ ꯃꯔꯝ ꯑꯣꯏꯔꯒ ꯂꯧꯃꯤꯁꯤꯡ ꯑꯋꯥꯕ ꯀꯌꯥ ꯃꯥꯌꯣꯛꯅꯕꯇ ꯅꯠꯇꯅ ꯑꯆꯧꯕ ꯁꯦꯟꯐꯝ ꯑꯃ ꯃꯥꯡꯍꯟꯈ꯭ꯔꯦ꯫ ꯂꯧꯃꯤꯁꯤꯡꯒꯤ ꯁꯨꯅꯤꯡ ꯅꯣꯝꯅꯤꯡꯕꯒꯤ ꯊꯧꯅꯥꯁꯨ ꯍꯟꯊꯍꯜꯂꯦ꯫ ꯂꯦꯟ ꯌꯥꯎꯅ ꯑꯀꯟꯕ ꯅꯣꯡꯂꯩ ꯅꯨꯡꯁꯤꯠꯅ ꯌꯨꯝ ꯀꯩ ꯌꯥꯎꯅ ꯂꯧꯃꯤꯁꯤꯡꯒꯤ ꯂꯧꯕꯨꯛꯇ ꯍꯧꯕ ꯃꯍꯩ ꯃꯔꯣꯡ ꯄꯥꯛꯇꯛꯅꯅ ꯃꯥꯡ ꯇꯥꯛꯍꯟꯈ꯭ꯔꯕ ꯃꯇꯨꯡ ꯏꯀꯨꯏ ꯀꯨꯏꯗꯅ ꯏꯁꯤꯡ ꯏꯆꯥꯎ ꯑꯃꯨꯛ ꯊꯣꯛꯆꯤꯜꯂꯛꯇꯨꯅ ꯇꯨꯔꯦꯜꯒꯤ ꯏꯁꯤꯡ ꯄꯥꯊꯣꯛꯄ ꯑꯃꯗꯤ ꯇꯨꯔꯦꯜ ꯇꯣꯔꯕꯥꯟ ꯀꯥꯏꯗꯅ ꯌꯨꯝ ꯀꯩ ꯏꯁꯤꯡ ꯊꯨꯝꯗꯨꯅ ꯂꯟ ꯊꯨꯝ ꯃꯥꯜ ꯆꯥꯡ ꯃꯥꯡꯍꯟ ꯇꯥꯛꯍꯟꯕꯇ ꯅꯠꯇꯅ ꯆꯤꯡ ꯑꯃꯗꯤ ꯇꯝꯄꯥꯛꯀꯤ ꯁꯔꯨꯛꯇ ꯊꯥꯕ ꯐꯧ ꯌꯥꯎꯅ ꯃꯍꯩ ꯃꯔꯣꯡ ꯄꯥꯛ ꯁꯟꯅ ꯃꯥꯡꯍꯟꯈ꯭ꯔꯦ꯫ ꯐꯤꯕꯝ ꯑꯁꯤ ꯂꯨ ꯀꯣꯛꯄꯗ ꯂꯦꯟ ꯇꯥꯕ ꯍꯥꯏꯕꯗꯨꯅꯤ꯫ ꯍꯧꯖꯤꯛ ꯑꯩꯈꯣꯏꯒꯤ ꯂꯥꯏꯔꯕ ꯂꯧꯃꯤ ꯁꯤꯟꯃꯤꯁꯤꯡꯅ ꯊꯦꯡꯂꯕꯁꯨ ꯊꯦꯡꯅ ꯈꯥꯔꯤꯞ ꯂꯧꯔꯣꯛꯀꯤ ꯐꯧ ꯌꯥꯎꯅ ꯃꯩ ꯃꯔꯣꯡꯁꯤꯡ ꯊꯥꯅꯕ ꯐꯧꯗꯤ ꯑꯃꯁꯨꯡ ꯃꯔꯨ ꯃꯔꯥꯡꯁꯤꯡ ꯃꯥꯔꯀꯦꯠꯇ ꯐꯪꯗꯕꯒꯤ ꯑꯋꯥꯕ ꯀꯌꯥ ꯃꯥꯌꯣꯛꯅꯔꯤ꯫ ꯇꯣꯉꯥꯟ ꯇꯣꯉꯥꯟꯕ ꯂꯅꯥꯏ ꯍꯣꯜꯁꯦꯂꯔ ꯑꯃꯁꯨꯡ ꯔꯤꯇꯦꯂꯔꯁꯤꯡꯅ ꯐꯧꯗꯤ ꯐꯪꯗ꯭ꯔꯦ꯫ ꯂꯩꯉꯥꯛꯀꯤ ꯑꯦꯒ꯭ꯔꯤꯀꯜꯆꯔ ꯂꯣꯏꯁꯪꯗꯁꯨ ꯐꯧꯗꯤ ꯂꯩꯇ꯭ꯔꯦ꯫ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯀꯥꯎ ꯑꯃꯗꯤ ICARꯗꯁꯨ ꯐꯧꯗꯤ ꯐꯪꯗ꯭ꯔꯤ꯫ ꯃꯁꯤꯅ ꯃꯔꯝ ꯑꯣꯏꯔꯒ ꯂꯧꯃꯤꯁꯤꯡꯗ ꯑꯋꯥꯕ ꯀꯌꯥ ꯃꯥꯌꯣꯛꯅꯔꯤ꯫ ꯑꯦꯒ꯭ꯔꯤꯀꯜꯆꯔ ꯀꯥꯎ ꯑꯃꯁꯨꯡ ICARꯅ ꯂꯝꯗꯝꯁꯤꯒꯤ ꯂꯥꯏꯔꯕ ꯂꯧꯃꯤꯁꯤꯡꯗ ꯐꯧꯗꯤ ꯄꯤꯕ ꯉꯝꯗꯕ ꯍꯥꯏꯕꯁꯤ ꯑꯉꯛꯄ ꯑꯃꯅꯤ꯫ ꯂꯩꯉꯥꯛꯀꯤ ꯑꯦꯒ꯭ꯔꯤꯀꯜꯆꯔ ꯂꯣꯏꯁꯪ ꯑꯁꯤ ꯐꯧꯗꯤꯇ ꯅꯠꯇꯦ ꯐꯔꯇꯤꯂꯥꯏꯖꯔꯁꯨ ꯄꯤꯕ ꯉꯝꯗꯅ ꯂꯩꯔꯤ꯫ ꯂꯧꯃꯤꯁꯤꯡꯅ ꯌꯥꯝꯅ ꯄꯥꯝꯅꯔꯤꯕ ꯌꯨꯔꯤꯌꯥ ꯍꯥꯔ ꯃꯈꯜ ꯑꯁꯤ ꯑꯦꯒ꯭ꯔꯤ ꯂꯣꯏꯁꯪꯅ ꯄꯤꯗꯅ ꯂꯩꯔꯤ꯫ ꯂꯣꯏꯁꯪ ꯑꯁꯤꯒꯤ ꯃꯈꯥꯗ ꯁꯕꯁꯤꯗꯤ ꯄꯤꯗꯨꯅ ꯂꯧꯃꯤꯁꯤꯡꯗ ꯄꯤꯔꯝꯕ ꯃꯤꯁꯅꯔꯤꯁꯤꯡꯁꯨ ꯄꯤꯈꯤꯗ꯭ꯔꯦ꯫ ꯊꯧꯑꯣꯡ ꯑꯁꯤꯗꯕꯨ ꯂꯝꯗꯝ ꯑꯁꯤꯒꯤ ꯂꯧꯃꯤꯁꯤꯡꯅ ꯄꯣꯠꯊꯣꯛ ꯆꯥꯊꯣꯛ ꯃꯔꯥꯡ ꯀꯥꯏꯅ ꯄꯨꯊꯣꯛꯄ ꯉꯝꯒꯗꯧꯔꯤꯕꯅꯣ? ꯆꯤꯟꯖꯥꯛꯇ ꯃꯤꯄꯥꯟ ꯇꯥꯡꯗꯕ ꯍꯥꯏꯕꯁꯤ ꯂꯧꯃꯤ ꯁꯤꯟꯃꯤꯁꯤꯡꯒꯤ ꯊꯧꯅꯥ ꯍꯥꯞꯇꯨꯅ ꯗꯔꯀꯥꯔ ꯂꯩꯕ ꯐꯧꯗꯤ, ꯃꯔꯨ ꯃꯔꯥꯡ ꯑꯃꯗꯤ ꯇꯤꯜꯍꯥꯠ ꯍꯤꯗꯥꯛꯁꯤꯡ ꯑꯍꯣꯡꯕ ꯃꯃꯜꯗ ꯃꯇꯝ ꯆꯥꯅ ꯐꯪꯍꯟꯅꯕ ꯍꯣꯠꯅꯒꯗꯕꯅꯤ꯫ ꯍꯥꯏꯔꯤꯕꯁꯤꯡ ꯑꯁꯤ ꯊꯕꯛꯇ ꯑꯣꯟꯊꯣꯛꯄ ꯉꯝꯗ꯭ꯔꯕꯗꯤ ꯑꯦꯒ꯭ꯔꯤ ꯂꯣꯏꯁꯪ ꯂꯩꯔꯨꯕꯒꯤ ꯀꯥꯟꯅꯕ ꯂꯩꯇꯦ꯫ ꯂꯩꯉꯥꯛꯅ ꯍꯤꯔꯝꯁꯤꯗ ꯑꯈꯟꯅꯕ ꯃꯤꯠꯌꯦꯡ ꯆꯪꯗꯨꯅ ꯊꯕꯛ ꯈꯔꯗꯤ ꯂꯧꯈꯠꯂꯨ꯫ ꯑꯃꯔꯣꯝꯗ ꯍꯧꯖꯤꯛ ꯆꯍꯤ ꯍꯦꯟꯖꯤꯜꯂꯛꯂꯕ ꯏꯔꯥꯡ ꯑꯁꯤꯅ ꯃꯔꯝ ꯑꯣꯏꯔꯒ ꯂꯥꯏꯔꯕꯁꯤꯡꯗꯤ ꯊꯕꯛ ꯁꯨꯐꯝ ꯅꯣꯝꯐꯝ ꯂꯩꯇꯕꯇ ꯅꯠꯇꯅ ꯁꯦꯜ ꯊꯨꯝꯒꯤ ꯑꯋꯥꯕꯁꯨ ꯅꯣꯡꯃ ꯅꯣꯡꯃꯒꯤ ꯍꯦꯟꯖꯤꯜꯂꯛꯂꯤ꯫
ꯑꯩꯈꯣꯏ ꯃꯤꯑꯣꯏꯕꯅ ꯍꯤꯡꯕꯗ ꯇꯉꯥꯏꯐꯗꯅ ꯆꯪꯕ ꯄꯣꯠꯂꯝ ꯈꯨꯗꯤꯡꯃꯛꯀꯤ ꯃꯃꯜꯁꯨ ꯑꯇꯤꯌꯥ ꯄꯥꯛꯅ ꯋꯥꯡꯈꯠꯈ꯭ꯔꯦ꯫ ꯀꯩꯊꯦꯜꯗ ꯐꯪꯕ ꯄꯣꯠꯂꯝ ꯈꯨꯗꯤꯡꯃꯛꯁꯨ ꯑꯃꯨꯛꯇ ꯑꯣꯏꯗ꯭ꯔꯤꯕ ꯃꯑꯣꯡꯗ ꯀꯥ ꯍꯦꯟꯅ ꯃꯃꯜ ꯋꯥꯡꯈꯠꯇꯨꯅ ꯂꯥꯏꯔꯕ ꯃꯤꯌꯥꯝꯅ ꯅꯣꯡꯃꯗ ꯆꯔꯥ ꯑꯅꯤ ꯆꯥꯕ ꯐꯪꯗꯕꯒꯤ ꯐꯤꯚꯝꯗ ꯂꯩꯔꯤ꯫ ꯍꯧꯖꯤꯛ ꯁ꯭ꯇꯦꯠ ꯑꯁꯤꯗ ꯑꯣꯏꯔꯛꯂꯤꯕ ꯐꯤꯚꯝ ꯇꯔꯥꯏ ꯇꯔꯥꯏꯅ ꯂꯧꯐꯝ ꯊꯣꯛꯇꯦ꯫ ꯂꯩꯉꯥꯛ ꯑꯃꯗꯤ ꯃꯤꯌꯥꯝꯒꯤ ꯃꯤꯍꯨꯠꯁꯤꯡꯅ ꯑꯣꯏꯔꯛꯂꯤꯕ ꯐꯤꯚꯝ ꯏꯔꯥꯡ ꯑꯁꯤ ꯑꯊꯨꯕ ꯃꯇꯝꯒꯤ ꯃꯅꯨꯡꯗ ꯃꯍꯧꯁꯥꯒꯤ ꯐꯤꯚꯝꯗ ꯍꯟꯖꯤꯜꯂꯛꯅꯕ ꯍꯣꯠꯅꯍꯧꯗ꯭ꯔꯕꯗꯤ ꯃꯈꯜ ꯃꯈꯥ ꯀꯌꯥꯒꯤ ꯀ꯭ꯔꯥꯏꯝ ꯊꯣꯛꯂꯛꯄꯗ ꯅꯠꯇꯅ ꯃꯤꯌꯥꯝꯒꯤ ꯏꯍꯧ ꯂꯥꯛꯂꯣꯏ ꯍꯥꯏꯅꯤꯡꯉꯥꯏ ꯂꯩꯇꯦ ꯍꯥꯏꯕ ꯄꯥꯎꯖꯦꯜ ꯄꯥꯎꯆꯦꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯅ ꯃꯈꯥ ꯇꯥꯅ ꯊꯝꯖꯔꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫